ꯍꯦꯜꯂꯣ ꯃꯌꯥꯝ, ꯃꯌꯥꯝ, ꯑꯩꯁꯦ ꯍꯧꯖꯤꯛꯁꯦ ꯕꯤꯁ꯭ꯋꯥꯅꯥꯊ ꯆꯠꯀꯦ ꯍꯥꯏꯅ ꯂꯣꯏꯁꯤꯜꯂꯤꯅꯤꯀꯣ꯫ ꯁꯥꯕꯅ ꯂꯣꯏꯔꯦ꯫ ꯅꯣꯡ ꯍꯧꯖꯤꯛꯁꯦ ꯑꯃꯨꯛꯅꯦ ꯁꯤ ꯑꯉꯥꯡꯁꯤꯅ ꯃꯥꯏ ꯅꯍꯥꯟꯒꯤ ꯐꯨꯔꯤꯠꯇꯨꯅꯤ꯫ ꯁꯥꯕꯅ ꯂꯣꯏꯔꯦ꯫ ꯑꯣ, ꯅꯣꯡ ꯆꯨꯔꯦ, ꯆꯨꯔꯦ ꯍꯥꯏꯔꯨꯅꯀꯣ꯫ ꯉꯁꯤꯗꯒꯤ ꯑꯃꯨꯛ ꯁꯥꯕꯁꯦ ꯍꯧꯒꯠꯂꯛꯑꯦ꯫ ꯑꯗꯣ ꯑꯩꯈꯣꯏꯁꯦ ꯊꯥ ꯑꯃꯒꯤ ꯒ꯭ꯔꯣꯁꯔꯤ ꯑꯥꯏꯇꯦꯝꯁꯦ ꯍꯁꯕꯦꯟꯁꯦ ꯁꯪꯗꯗꯅ ꯑꯗꯨꯝ ꯆꯠꯇꯅ ꯂꯩꯔꯦꯕꯀꯣ ꯕꯖꯥꯔꯁꯦ꯫ ꯑꯗꯨꯅ ꯌꯨꯝꯗꯁꯨ ꯆꯥꯅꯤꯡꯉꯥꯏꯁꯨ ꯂꯩꯇ꯭ꯔꯦꯀꯣ꯫ ꯉꯁꯤꯁꯦ ꯂꯩꯇꯅ ꯃꯤ ꯃꯌꯨꯝꯗꯒꯤ ꯍꯤꯟꯖꯥꯡ ꯄꯤꯔꯛꯄꯗꯨꯅ ꯑꯗꯨꯝ ꯆꯥꯔꯕꯅꯤ, ꯀꯩꯁꯨꯝ ꯊꯣꯡꯗꯔꯦ ꯑꯇꯩ꯫ ꯑꯗꯨꯃꯥꯏꯅ ꯇꯧꯔꯦ꯫ ꯑꯗꯣ ꯉꯁꯤꯁꯦ ꯊꯥ ꯑꯃꯒꯤ ꯒ꯭ꯔꯣꯁꯔꯤ ꯑꯥꯏꯇꯦꯝ ꯂꯧꯕ ꯆꯠꯀꯦ ꯍꯥꯏꯅ ꯂꯣꯏꯁꯤꯜꯂꯤꯅꯦꯕꯀꯣ꯫ ꯑꯩꯈꯣꯏꯁꯦ ꯕꯤꯁ꯭ꯋꯥꯅꯥꯊꯇ ꯆꯠꯀꯦ ꯍꯥꯏꯅ ꯁ꯭ꯃꯥꯔꯠ ꯕꯖꯥꯔꯗ꯫ ꯁ꯭ꯃꯥꯔꯠ ꯕꯖꯥꯔ ꯅꯠꯇ꯭ꯔꯒꯗꯤ ꯑꯇꯩ ꯀꯩꯁꯨꯝ ꯂꯩꯇꯦ ꯁꯤꯗ꯫ ꯑꯗꯣ ꯊꯥ ꯑꯃꯒꯤ ꯕꯖꯥꯔ ꯇꯧꯔꯨꯒꯦ ꯃꯌꯥꯝ꯫ ꯇꯧꯔꯨꯕꯗ ꯑꯗꯨꯝ ꯅꯍꯥꯛꯁꯨ ꯀꯣꯏꯊꯣꯔꯛꯑꯅꯤ, ꯗꯤꯟꯅꯔꯁꯨ ꯑꯗꯨꯝ ꯇꯧꯔꯛꯑꯅꯤ꯫ ꯃꯄꯥꯟꯗ ꯑꯣꯖꯥ ꯅꯨꯄꯤ ꯑꯅꯤꯈꯛꯁꯨ ꯌꯥꯎꯅꯦꯕꯀꯣ, ꯑꯩꯈꯣꯏꯒ ꯂꯣꯏꯅꯅ ꯑꯩꯒ ꯇꯤꯟꯅꯕ ꯑꯣꯖꯥ ꯅꯨꯄꯤ ꯑꯅꯤꯗꯣ꯫ ꯑꯗꯣ ꯃꯣꯏꯒꯤꯁꯨ ꯑꯗꯨꯝ ꯈꯔ ꯁꯣꯞꯄꯤꯡ ꯇꯧꯅꯤ ꯍꯥꯏ꯫ ꯑꯗꯣ ꯑꯗꯨꯝ ꯃꯌꯥꯝꯗ ꯁꯤꯌꯔ ꯇꯧꯖꯔꯛꯀꯦ꯫ ꯕꯖꯥꯔ ꯆꯠꯄ ꯍꯥꯏꯒꯗ꯭ꯔꯥ, ꯁꯣꯞꯄꯤꯡ ꯍꯥꯏꯒꯗ꯭ꯔꯥ, ꯈꯪꯗ꯭ꯔꯦ ꯀꯔꯤ ꯍꯥꯏꯗꯣꯏꯕ ꯑꯗꯨꯗꯣ꯫ ꯁꯦꯡꯉꯣ, ꯌꯦꯡꯉꯣꯁꯦ꯫ ꯀꯔꯤꯗꯣ? ꯁꯦꯅ꯫ ꯑꯗꯨꯕꯨ ꯌꯥꯝꯅ ꯂꯨꯕ ꯊꯕꯛꯂꯥ? ꯑꯗꯣ ꯕꯖꯥꯔ ꯆꯠꯄ ꯍꯥꯏꯒꯗ꯭ꯔꯥ ꯃꯌꯥꯝ, ꯁꯣꯞꯄꯤꯡ ꯍꯥꯏꯒꯗ꯭ꯔꯥ, ꯅꯨꯡꯗꯥꯡꯒꯤ ꯗꯤꯟꯅꯔ ꯃꯄꯥꯟꯗ ꯑꯣꯏꯅ ꯆꯥꯕ ꯆꯠꯂꯤꯅꯦ ꯍꯥꯏꯒꯗ꯭ꯔꯥ, ꯀꯔꯝꯕ ꯍꯥꯏꯗꯣꯏꯅꯣ ꯈꯪꯗ꯭ꯔꯦ꯫ ꯑꯗꯣ ꯑꯗꯨꯝ ꯃꯌꯥꯝꯗ ꯁꯤꯌꯔ ꯇꯧꯖꯔꯛꯀꯦ, ꯌꯦꯡꯃꯤꯟꯅꯁꯤꯀꯣ ꯃꯌꯥꯝ꯫ ꯃꯊꯪ ꯃꯊꯪ ꯑꯗꯨꯝ ꯁꯤꯌꯔ ꯇꯧꯖꯔꯛꯀꯦ꯫ ꯑꯣꯂꯥꯡꯕꯅ ꯍꯨꯃꯥꯡ ꯊꯣꯛꯑꯦ ꯐꯖꯅ ꯏꯁꯥꯁꯦ꯫ ꯑꯣꯂꯥꯡꯉꯦ꯫ ꯀꯤꯖꯩ ꯑꯃꯨꯛꯀ ꯑꯃꯨꯛ ꯑꯣꯂꯥꯡꯉꯦ ꯍꯥꯏꯕꯀꯣ, ꯅꯣꯡꯃꯨꯛ ꯆꯨꯊꯔꯛꯀꯅꯤ ꯍꯥꯏꯅꯀꯣ꯫ ꯑꯗꯣ ꯑꯗꯨꯝ ꯌꯦꯡꯃꯤꯟꯅꯁꯤ ꯃꯌꯥꯝ ꯃꯈꯥ ꯇꯥꯅ꯫ ꯁꯟꯗꯥ ꯑꯣꯏꯁꯜꯂꯦ꯫ ꯑꯥꯗ ꯀ꯭ꯋꯥꯔꯇꯔ ꯑꯃꯒ ꯂꯩꯔꯤꯁꯦ ꯃꯌꯥꯝ꯫ ꯍꯥꯟꯅ ꯁꯤꯁꯦ ꯑꯣꯖꯥ ꯅꯨꯄꯤ ꯑꯃ ꯂꯩꯔꯝꯃꯦꯕ, ꯃꯥꯁꯦ ꯑꯇꯣꯞꯄꯗ ꯁꯤꯐ ꯑꯣꯏꯈꯤꯕꯗꯣ, ꯅꯍꯥꯟ ꯚꯔꯥ ꯍꯣꯡꯕꯗꯣ꯫ ꯑꯗꯨꯅ ꯁꯥꯏꯠꯁꯦ ꯏꯃꯝ ꯃꯝꯃꯦ, ꯃꯥꯒꯤ ꯁꯥꯏꯠꯁꯦ ꯅꯨꯡꯉꯥꯏꯇꯦ ꯎꯕꯗ꯫ ꯍꯥꯟꯅꯗꯤ ꯁꯤ ꯉꯥꯜꯂꯝꯃꯤꯅꯤ ꯁꯤꯒꯤ ꯕꯤꯜꯗꯤꯡꯁꯤꯁꯨ꯫ ꯃꯥꯡꯒꯣꯟꯗꯒꯤ ꯊꯣꯛꯑꯒꯀꯣ ꯉꯥꯟꯅ ꯎꯕꯁꯦ ꯅꯨꯡꯉꯥꯏꯌꯦꯕ ꯋꯥꯈꯜ, ꯂꯥꯏꯠꯀ ꯊꯥꯟꯕꯗꯣ ꯁꯟꯗꯥꯗꯣ꯫ ꯃꯝꯃꯦ꯫ ꯇꯧꯔꯣ, ꯇꯧꯔꯣ, ꯇꯧꯔꯣ꯫ ꯀꯩꯗꯧꯔꯤꯕ? ꯃꯣꯗꯂꯤꯡ ꯇꯧꯔꯤꯗꯥꯏꯅꯦ ꯅꯪ ꯍꯧꯖꯤꯛ? ꯇꯧꯔꯣ ꯌꯦꯡꯒꯦꯅꯦ꯫ ꯀꯃꯥꯏꯅ ꯇꯧꯗꯣꯏꯕ? ꯃꯃꯥꯗꯤ ꯈꯪꯗꯦꯅꯦ꯫ ꯑꯣ, ꯑꯗꯨꯃꯥꯏꯅ ꯀꯩꯗꯧꯗꯣꯏꯕ? ꯑꯣ, ꯑꯗꯨꯃꯥꯏꯅ ꯇꯧꯗꯣꯏꯔꯣ? ꯀꯅꯥ ꯇꯥꯛꯄꯤꯔꯤꯕ ꯅꯉꯣꯟꯗ? ꯏꯟꯗꯤꯌꯥꯅ ꯅꯍꯥꯟꯃꯨꯛ ꯆꯤꯛꯀꯟ ꯌꯥꯟꯕꯗ ꯇꯧꯔꯛꯄꯗꯣ꯫ ꯑꯣ, ꯅꯪ ꯐꯨꯔꯤꯠꯁꯦ ꯄꯥꯝꯖꯔꯕꯣ ꯌꯥꯝ? ꯄꯤꯡꯅꯤꯅ꯫ ꯄꯤꯡꯅꯤꯅ, ꯄꯤꯡ ꯈꯣꯏꯗꯤ ꯂꯣꯏ ꯄꯥꯝꯃꯦꯀꯣ꯫ ꯄꯤꯡ, ꯕꯦꯒꯁꯨ ꯄꯤꯡ, ꯈꯣꯡꯎꯞꯇꯤ ꯄꯤꯡ ꯅꯠꯇꯕ꯫ ꯑꯣ, ꯅꯪ ꯂꯣꯏ ꯄꯤꯡ ꯃꯊꯧ ꯇꯥꯏꯀꯣ? ꯄꯤꯡꯁꯦ ꯅꯪ ꯌꯥꯝ ꯄꯥꯝꯖꯕ꯭ꯔꯣ? ꯇꯜꯂꯦꯕ꯫ ꯎꯞꯄꯤꯁꯤꯗꯤ ꯇꯟ ꯇꯟꯅ ꯎꯞꯄꯤꯅꯤ꯫ ꯇꯟ ꯇꯟꯅ ꯎꯞꯄꯤꯅꯤ? ꯄꯤꯡ ꯎꯞꯄꯤꯅꯤꯅꯦ꯫ ꯄꯤꯡ ꯎꯞꯅꯤꯡꯉꯦ? ꯑꯣ, ꯄꯄꯥꯗ ꯍꯥꯏꯔꯣ ꯂꯩꯌꯨ ꯍꯥꯏꯅ꯫ ꯀꯣ? ꯉꯝꯒꯗ꯭ꯔꯥ ꯍꯥꯏꯕ? ꯁꯤꯜꯆꯔꯗ ꯄꯤꯡ ꯑꯃ ꯁꯦꯟꯗꯜ ꯂꯩꯕꯗꯣ꯫ ꯁꯤꯜꯆꯔꯗ ꯄꯤꯡ ꯁꯦꯟꯗꯜꯗꯣ ꯂꯩꯍꯧꯔꯕꯣ? ꯄꯨꯔꯛꯇ꯭ꯔꯤ ꯀꯩꯒꯤ ꯅꯪ ꯂꯥꯛꯄꯗ? ꯃꯃꯥꯅ ꯑꯩꯅ ꯑꯣꯏꯃꯥ, ꯑꯣꯏꯃꯥ ꯇꯧꯔꯝꯃꯤꯁꯦ ꯌꯦꯡꯉꯨꯅꯦ꯫ ꯐꯝꯒꯅꯤ? ꯁꯤꯗꯤ ꯌꯥꯝ, ꯃꯃꯥ ꯃꯃꯥꯡꯗ ꯐꯝꯃꯣ, ꯅꯥꯗꯤꯌꯥ ꯃꯅꯤꯡꯗ ꯐꯝꯃꯣ꯫ पूछो ना इसको, किसके साथ बैठेगा? किसके साथ बैठेगा? तुम लोग के साथ बैठेगा। मुझे बोले आप आराम से सामने बैठो। ꯇꯧꯔꯤꯁꯦ ꯌꯦꯡꯉꯣꯕ, ꯃꯤ ꯎꯈꯤꯕꯗ ꯃꯥ ꯑꯩꯒ ꯐꯝꯁꯤꯒ ꯌꯥꯗ꯭ꯔꯦ, ꯃꯅꯤꯡꯗ ꯐꯝꯒꯅꯤ ꯍꯥꯏ ꯇꯧꯔꯤꯁꯦ ꯌꯦꯡꯉꯣꯕ꯫ ꯁꯦ ꯍꯥꯏꯔꯣ ꯑꯗꯨꯒ ꯃꯃꯥꯒ ꯅꯤꯡꯁꯤꯡꯕꯤꯈꯤꯗ꯭ꯔꯦꯅꯦ ꯇꯧꯔꯤꯁꯦ꯫ ꯑꯩ ꯃꯃꯥꯡꯗ ꯑꯣꯏꯅ ꯐꯝꯃꯒꯦ꯫ ꯅꯆꯥꯅꯨꯄꯤ ꯃꯅꯤꯡꯗ ꯐꯝꯒꯅꯤ ꯍꯥꯏ ꯃꯣꯏꯒ꯫ ꯃꯅꯤꯡꯗ ꯐꯝꯈꯔꯦ ꯏꯆꯥꯅꯨꯄꯤꯁꯦ꯫ ꯊꯣꯡ ꯍꯥꯡꯉꯨꯈꯤꯒꯦ꯫ ꯒꯦꯠ ꯍꯥꯡꯒꯦ꯫ ꯅꯨꯡꯗꯥꯡ ꯌꯧꯔꯗꯤ ꯒꯦꯠ ꯍꯥꯡꯕꯒꯤ ꯗ꯭ꯌꯨꯇꯤ ꯑꯃꯁꯨꯅꯤ꯫ नहीं, मैं खोल लेती हूँ। नहीं, नहीं, मैं खोल लेती हूँ, मैं सामने ही हूँ ना। ꯑꯩ ꯃꯃꯥꯁꯦ ꯆꯣꯡꯊꯔꯦ꯫ दिया, दिया, दिया। ꯊꯣꯡꯁꯤꯕꯨ ꯍꯥꯡꯕ ꯌꯥꯗꯦ꯫ ꯑꯃ ꯆꯣꯡꯊꯔꯦ, ꯃꯥꯅ ꯍꯥꯡꯒꯦꯅ꯫ ꯅꯨꯡꯗꯥꯡꯗ ꯇꯧꯔꯒ ꯊꯣꯡ ꯍꯥꯡꯗꯣꯛ ꯍꯥꯡꯖꯤꯟꯁꯤꯁꯨ ꯑꯋꯥꯕ ꯑꯃꯅꯤꯀꯣ꯫ MLA ꯃꯌꯨꯝꯅꯤ ꯁꯤꯗꯩ ꯃꯃꯥꯡꯗꯩꯁꯦ꯫ ꯂꯩꯗꯤ ꯂꯩꯇꯕ, ꯂꯩꯁꯜꯂꯒ ꯂꯩꯕ ꯌꯨꯝ ꯑꯣꯏ ꯃꯥꯜꯂꯦꯗ꯫ ꯌꯧꯔꯦ ꯃꯌꯥꯝ, ꯉꯁꯤꯗꯤ ꯄꯨꯔꯥ ꯒꯥꯔꯤꯁꯦ ꯐꯨꯜ ꯑꯣꯏꯕꯩ ꯋꯥꯅꯤꯅꯦ ꯄꯥꯔꯀꯤꯡꯁꯦ꯫ ꯄꯥꯔꯀꯤꯡꯁꯦ ꯄꯨꯔꯥ ꯐꯨꯜ ꯑꯣꯏꯕꯩ ꯋꯥꯅꯤ꯫ ꯃꯤꯁꯤꯡꯁꯦ ꯉꯁꯤ ꯕꯟ ꯑꯣꯏꯕꯗꯨꯒ ꯂꯩꯅꯔ ꯃꯥꯜꯂꯦ ꯐꯖꯅ꯫ ꯂꯩꯔꯨꯒꯦ ꯃꯌꯥꯝ, ꯊꯥ ꯑꯃꯒꯤ ꯍꯋꯥꯏ, ꯆꯦꯡ꯫ ꯆꯦꯡꯕꯨꯗꯤ ꯂꯩꯔꯣꯏꯗ, ꯆꯦꯡꯗꯤ ꯅꯍꯥꯟ ꯂꯩꯔꯦ꯫ ꯍꯋꯥꯏ, ꯊꯥꯎ, ꯑꯇꯩ ꯑꯇꯩ꯫ ꯆꯪꯉꯒꯦ꯫ ꯁꯤꯅ ꯑꯣꯖꯥ ꯅꯨꯄꯤ ꯑꯅꯤꯁꯤꯅ ꯑꯐꯪ ꯑꯐꯪ ꯄꯣꯠ ꯂꯩꯕꯤꯅ ꯍꯔꯥꯎꯅ ꯃꯊꯣꯝꯇ ꯗꯤꯟ ꯑꯃ ꯅꯨꯡꯉꯥꯏꯔꯦ꯫ ꯄꯔꯤꯁꯃꯤꯇꯥ, ꯁꯥꯜ ꯀꯍꯥ ꯍꯦ? ꯑꯣ, ꯑꯩꯗꯤ ꯃꯥꯡꯈ꯭ꯔꯕ ꯈꯜꯂꯨꯔꯦꯅꯦ꯫ ꯒꯥꯔꯤ ꯄꯥꯔꯀꯤꯡ ꯇꯧꯔ ꯆꯪꯉꯛꯐꯝ ꯈꯪꯗ꯭ꯔ ꯃꯥꯜꯂꯦꯅ꯫ ꯅꯪ ꯃꯅꯤꯡꯗ ꯂꯥꯛꯏ꯫ ꯄꯣꯠ ꯅꯧꯅ ꯂꯥꯛꯏ ꯃꯥꯜꯂꯦ, ꯐꯨꯜ ꯑꯣꯏꯔꯤ ꯄꯨꯔꯥ꯫ ꯗ꯭ꯔꯥꯏ ꯐ꯭ꯔꯨꯠꯁꯅꯤ ꯁꯤ꯫ ꯑꯩ ꯈꯟꯕ ꯍꯧꯔꯁꯤꯔꯥ, ꯁꯣꯝꯗꯩ ꯍꯧꯔꯛꯑꯁꯤꯔꯥ? ꯃꯥꯏ ꯍꯤꯌꯥꯔ ꯕꯦꯜꯁꯦ ꯂꯧꯗꯣꯏꯔꯣ? ꯑꯩ ꯈꯪꯗꯦ꯫ ꯍꯤꯌꯥꯔ ꯕꯦꯜ ꯑꯃ ꯔꯤꯕꯟ ꯑꯃꯒ ꯄꯥꯏ ꯂꯩꯔꯝꯃꯦ꯫ ꯂꯩꯗꯣꯏꯔꯣ? ꯃꯈꯨꯠꯇ꯫ ꯊꯥꯗꯔꯣ ꯑꯗꯨꯗꯤ꯫ ꯑꯇꯩ ꯌꯥꯗꯦ꯫ Hair bell. Hair bell. नहीं, उसको इसका ज़रूरत भी नहीं है अभी। ꯇꯧꯔꯤꯁꯪꯅꯦ, ꯑꯅꯤꯁꯤꯒ ꯃꯥꯅ ꯀꯦꯊꯗꯅ ꯇꯧꯔꯤꯁꯪꯅꯦ꯫ ꯑꯇꯩ ꯍꯥꯏꯔꯅꯨ ꯈꯪꯉꯕ? ꯑꯅꯤꯁꯤꯒ ꯂꯥꯛꯄ ꯅꯨꯡꯉꯥꯏꯔꯦꯕ ꯃꯥꯁꯤꯅ꯫ ꯇꯧꯔꯤꯁꯪ꯫ ꯄꯣꯠ ꯈꯟꯒꯦ ꯂꯩꯇꯅ ꯀꯩꯗꯧꯔꯤꯅꯣ ꯅꯄꯥ ꯅꯆꯥ? ꯍꯧꯔꯛꯀꯅꯨ ꯃꯤ ꯃꯃꯥꯡꯗ ꯂꯤꯂꯥꯗꯣ꯫ ꯏꯀꯥꯏꯖꯩꯀꯣ ꯑꯩ, ꯇꯧꯔꯛꯀꯅꯨ꯫ ꯀꯩꯅꯣ ꯇꯣ, ꯃꯥꯒꯤ ꯆꯣꯀꯣꯁꯦ ꯂꯩꯕꯤꯔꯤꯁꯤꯔꯣ? ꯀꯔꯝꯕꯅꯣ? ꯑꯗꯨ ꯑꯥꯗ ꯂꯩ ꯑꯃ ꯆꯥꯅꯤꯡꯉꯤ ꯀꯥꯏ ꯂꯥꯛꯑꯝꯃꯨ ꯍꯥꯏꯗꯣꯏꯅꯤ꯫ ꯆꯥꯗꯣꯏꯔꯣ ꯆꯥꯔꯣꯏꯗꯣꯏꯔꯣ ꯍꯪꯉꯨ꯫ ꯑꯗꯨ ꯅꯠꯇꯦ, ꯑꯗꯨ ꯅꯠꯇꯦ, ꯆꯣꯀꯣꯁ ꯑꯥꯗ ꯂꯩꯔꯤꯗꯣ ꯃꯆꯥ ꯄꯦꯀꯦꯠꯇꯣ ꯑꯣꯏꯅ, ꯃꯆꯥ ꯆꯣꯀꯣꯕꯥꯔ ꯃꯆꯥꯗꯤ ꯂꯍꯥꯃꯨꯛꯇꯤ ꯄꯤꯖꯔꯒ ꯁꯤꯌꯣꯔ ꯑꯣꯏꯅ ꯍꯪꯉꯨ, ꯃꯆꯥ ꯄꯦꯀꯦꯠ ꯂꯩꯕ꯭ꯔꯥ? ꯀꯔꯝꯕꯅꯣ? ꯑꯁꯤꯁꯤꯔꯣ? ꯈꯪꯗꯦ꯫ ꯃꯆꯥ ꯄꯦꯀꯦꯠꯇꯨꯒ ꯖꯥꯠꯂꯤꯁꯤꯡꯗꯣ꯫ ꯀꯌꯥ ꯈꯪꯅꯣꯗꯣ? ꯆꯥꯒꯗ꯭ꯔꯥ? ꯆꯥꯗ꯭ꯔꯕꯅ ꯑꯩꯅ ꯁꯤꯔꯦ꯫ ꯑꯍꯟꯗꯤ ꯊꯛꯅꯤꯡꯗꯦꯗ꯫ ꯅꯪ ꯊꯛꯅꯤꯡꯗ꯭ꯔꯁꯨ ꯑꯩꯈꯣꯏ ꯊꯛꯇꯣꯏꯅꯤꯅꯦ꯫ ꯄꯤꯅꯠ ꯕꯇꯔ ꯂꯧꯒꯗ꯭ꯔꯥ? ꯉꯥꯏꯍꯥꯛ ꯆꯣꯀ꯭ꯂꯦꯠ ꯕꯇꯔ꯫ ꯄꯤꯅꯠ ꯕꯇꯔ ꯂꯧꯒꯗ꯭ꯔꯣ? ꯂꯣꯏꯈ꯭ꯔꯕꯣ ꯂꯩꯕꯗ? ꯄꯤꯅꯠꯇꯤ ꯂꯣꯏꯈ꯭ꯔꯦ꯫ ꯌꯥꯒꯤ ꯆꯣꯀ꯭ꯂꯦꯠ ꯕꯇꯔ꯫ ꯂꯧꯕꯤꯔꯁꯤꯔꯥ ꯃꯥꯒꯤ? ꯆꯥꯗꯣꯏꯔꯣ ꯁꯤꯕꯣ? ꯆꯥꯒꯗ꯭ꯔꯥ ꯁꯤꯕꯣ? ꯀꯔꯤ ꯄꯣꯠꯅꯣꯗꯣ? ꯈꯔ ꯆꯥꯒꯗ꯭ꯔꯥ ꯇ꯭ꯔꯥꯏ ꯁꯤꯕꯣ? ꯇꯧ ꯌꯦꯡꯉꯅꯨ꯫ ꯄꯥꯝꯃꯨꯏꯀꯣ, ꯆꯥꯗꯅ ꯃꯥꯡꯍꯜꯂꯗꯤ꯫ ꯂꯨꯄꯥ 400ꯅꯤ꯫ ꯒ꯭ꯂꯥꯁ ꯂꯨꯄꯥ 400ꯅꯤ, ꯆꯥꯗꯅ ꯃꯥꯡꯍꯜꯂꯗꯤ ꯄꯥꯝꯃꯨꯏꯀꯣ꯫ ꯌꯥꯆꯤꯡ ꯄꯨꯔꯣ꯫ ꯑꯗꯨꯃꯥꯏꯅ ꯆꯤꯡꯅꯕ꯭ꯔꯥ? ꯑꯣ, ꯄꯔꯤꯁꯃꯤꯇꯥ꯫ ꯑꯩ ꯇꯥꯈ꯭ꯔꯕꯅꯦ꯫ ꯄꯦꯀꯦꯠ ꯑꯅꯤꯈꯛ ꯂꯧꯔꯒꯦ꯫ ꯀꯌꯥꯅꯤ ꯂꯧꯔꯒꯦ? ꯌꯥꯔꯗꯤ ꯁꯤ ꯂꯩꯔꯤꯁꯦ ꯆꯠꯂꯦ꯫ एक्टिंग मत करो। मैंने वो बोला कि मत लो, मत लो, फिर भी ले लिया आप दोनों ने। ये खाती भी नहीं है, रख दो, बाद में लेते हैं। की खा रहे थे मैंने, तुम लोग तो देखो जरा। मार्केट के नाता मिला क्या परिस्मिता? और धनिया भी नहीं मिला मुझे। अस्ता जो वही चाहिए था। वो यही आता में से होगा कहीं पे मार्केट के, लेकिन बड़ा है पैकेट सब। हाँ। ꯇꯥꯜꯂꯦ ꯃꯌꯥꯝ, ꯃꯄꯥꯁꯤꯅ ꯑꯩꯉꯣꯟꯗ ꯂꯩꯔꯤꯉꯩ ꯄꯣꯠ ꯂꯩꯗꯣꯏꯅꯤ꯫ ꯊꯣꯛꯑꯁꯦ꯫ ꯕꯥꯁꯀꯦꯠ ꯑꯃ ꯄꯤꯛ ꯊꯜꯂꯦ꯫ ꯀꯗꯥꯏꯅꯣ ꯑꯩꯈꯣꯏ ꯕꯥꯁꯀꯦꯠꯇꯣ? ꯂꯩ ꯑꯩꯈꯣꯏꯒꯤ꯫ ꯑꯩ ꯂꯩꯔꯔꯣꯏ ꯀꯩꯁꯨꯝꯇ꯫ ꯁꯤ ꯑꯉꯥꯡꯁꯤꯁꯨ ꯄꯪꯍꯥꯞꯇ ꯍꯥꯞꯆꯜꯂꯤ ꯃꯥꯏ ꯊꯣꯛꯄ ꯃꯤ꯫ ꯅꯨꯄꯥ ꯃꯆꯥ ꯂꯤꯞꯇ ꯀꯨꯝꯍꯧꯔꯦ꯫ ꯑꯩꯈꯣꯏꯅꯤ ꯁꯤꯔꯤꯗ ꯀꯨꯝꯊꯔꯦ ꯀꯟꯅ꯫ सामने रहना꯫ ꯄꯣꯠ ꯌꯥꯝꯃꯦꯕ, ꯁꯤꯔꯤꯗ ꯀꯨꯝꯕ ꯉꯝꯗꯔꯦꯕ꯫ ꯄꯥꯏꯔꯛꯑꯅꯨꯅꯦ, ꯅꯪ ꯌꯥꯅꯤꯅꯦ꯫ ꯅꯨꯡꯉꯥꯏꯕ꯭ꯔꯣ ꯂꯤꯞꯇꯣ? ꯅꯨꯡꯉꯥꯏꯇꯦꯗ꯫ ꯅꯨꯡꯉꯥꯏꯇꯦ? ꯀꯤꯕꯅ ꯂꯣꯏꯔꯦ꯫ ꯀꯤꯕꯅ ꯂꯣꯏ꯫ ꯑꯣ, ꯁꯤꯗ ꯂꯩꯔꯦ꯫ ꯑꯩ ꯁꯤ ꯕꯗꯥꯝꯁꯦ ꯅꯨꯡꯗꯥꯡꯗ ꯑꯩ ꯆꯥꯏꯌꯦꯕꯀꯣ, ꯁꯂꯥꯠꯇ ꯍꯥꯞꯄꯒ ꯂꯧꯔꯒꯦ꯫ ꯃꯊꯪ ꯃꯊꯪ ꯂꯩꯅ ꯌꯥꯔꯔꯣꯏ꯫ और नहीं, नहीं, नहीं꯫ ꯊꯥꯗꯣꯔꯛꯑꯅꯨ ꯑꯗꯣ, ꯃꯤꯒ ꯑꯐꯪ ꯑꯐꯪ ꯂꯩ ꯂꯩꯔꯦ꯫ और नहीं, और नहीं, हो गई꯫ ꯑꯅꯤꯁꯤꯅ ꯑꯐꯪ ꯑꯐꯪ ꯂꯩꯕꯤ ꯂꯩꯔꯦ꯫ ꯄꯣꯠꯁꯦ ꯈꯥꯛ ꯌꯥꯝꯃꯦ, ꯀꯔꯝ ꯄꯨꯡꯅꯦ ꯑꯅꯤꯁꯤꯕꯨ ꯃꯤ ꯃꯃꯥꯡꯁꯤꯗ ꯂꯥꯛꯑꯒ ꯁꯤꯕꯨ꯫ ꯃꯣꯜꯅꯤ ꯃꯣꯜ, ꯃꯤ ꯄꯨꯝꯅꯃꯛ ꯎꯔꯤꯅꯤ꯫ ꯏꯀꯥꯏꯕ ꯈꯪꯉꯨ ꯈꯔ꯫ ꯏꯀꯥꯏꯕ ꯈꯪꯉꯨ, ꯆꯠꯂꯨ ꯈꯔ ꯁꯥꯎꯠꯇ ꯈꯔ ꯏꯀꯥꯏ ꯈꯪꯉꯨ ꯍꯥꯏꯕꯅꯦ꯫ ꯁꯤ ꯑꯉꯥꯡꯁꯤꯅꯀꯣ ꯃꯌꯥꯝ ꯄꯨꯔꯞ ꯆꯦꯟꯁꯤꯜꯂꯒ ꯃꯥꯁꯦ ꯁꯤꯒ ꯆꯦꯟꯁꯤꯜꯂꯛꯑꯦꯕꯀꯣ꯫ ꯀꯔꯤ ꯀꯔꯤꯅꯣ ꯄꯨꯔꯥ ꯃꯥꯔꯦꯕꯀꯣ꯫ ꯑꯗꯣ ꯃꯥ ꯍꯥꯏꯕꯅ ꯀꯩꯁꯨꯝ ꯂꯩꯅꯨ ꯍꯥꯏꯔꯣ, ꯂꯩꯔꯔꯣꯏꯌꯦ꯫ ꯃꯥꯁꯦ ꯑꯄꯥꯝꯕ ꯌꯥꯎꯗꯔꯦꯕꯀꯣ, ꯀꯩꯁꯨꯝ ꯂꯩꯅꯤꯡꯉꯥꯏ꯫ ꯑꯗꯨꯒ ꯑꯐꯥꯎ ꯁꯥꯔꯛꯏꯕ ꯑꯩꯉꯣꯟꯗ ꯀꯩꯁꯨꯝ ꯂꯩꯅꯨ ꯍꯥꯏꯔꯣ, ꯂꯩꯔꯔꯣꯏꯗꯣꯏꯗꯤ ꯀꯥꯏꯅ꯫ ꯃꯥꯅ ꯑꯩꯉꯣꯟꯗ ꯌꯣꯟ ꯆꯥꯛꯈꯠꯂꯛꯇꯣꯔꯦ ꯇꯧꯔꯤꯁꯦ꯫ ꯁꯨꯡꯖꯜꯂꯛꯄꯒꯤ ꯆꯥꯡꯁꯦ ꯃꯥꯅ꯫ ꯁꯣꯝꯗ ꯌꯦꯡꯉꯨꯒꯦ ꯃꯃꯥ ꯀꯔꯤ ꯀꯔꯤ ꯂꯩꯒꯦ ꯍꯥꯏꯅ꯫ ꯆꯣ, ꯁꯤ ꯃꯄꯥ ꯃꯅꯥꯛ ꯌꯥꯝ ꯄꯨꯁꯟ ꯌꯥꯗ꯭ꯔꯦ꯫ ꯑꯗꯨ ꯂꯩꯌꯨꯒ ꯗꯥ ꯂꯩꯌꯨꯒ꯫ ꯃꯥꯒꯤ ꯍꯤꯌꯥꯔ ꯕꯦꯜꯁꯦ ꯂꯩꯍꯧꯔꯅꯤ ꯍꯥꯏ꯫ ꯃꯥ ꯄꯨꯔꯥ ꯇꯦꯟꯁꯟꯅꯤꯀꯣ꯫ ꯂꯣꯏꯅ ꯊꯣꯛꯑꯦ ꯄꯣꯠꯁꯦ꯫ ꯑꯩꯈꯣꯏ ꯑꯍꯨꯝꯒꯤ ꯑꯈꯥꯛ ꯌꯥꯝꯃꯦꯍꯦ꯫ बहुत कम हुआ ना हम तीनों का सामान। आप लोगों का तो मन का है, हमारा तो था भी नहीं। हाँ, मन का क्यों नहीं खरीदा आप लोगों ने? है हमारे पास, है हमारे पास सब कुछ। बेकार कुश्ती कर रहा था। अभी कहाँ जाएगा? 9 बज गया। 9 बजे नहीं, वो अब बाजार जाए क्या पहले? बाजार खुला होगा क्या? ꯑꯗꯨꯒ ꯂꯩꯔꯦ ꯃꯌꯥꯝ, ꯄꯣꯠ ꯃꯌꯥꯝꯗꯣ꯫ ꯗꯤꯌꯥꯁꯦ ꯉꯥꯎꯔꯦ꯫ ꯑꯩꯈꯣꯏ ꯄꯣꯠ ꯍꯥꯞꯄꯝꯁꯦ ꯇꯧꯔꯤꯁꯦ ꯌꯦꯡꯉꯨ ꯃꯌꯥꯝ꯫ ꯅꯍꯥꯟ ꯆꯀꯥ ꯁꯤꯟꯈꯤꯕꯗꯣ, ꯑꯗꯨꯗꯨꯅ ꯄꯣꯠꯁꯦ ꯍꯥꯞꯄꯝ ꯂꯩꯇꯦ꯫ यहाँ पे नहीं होगा क्या, मिजुलिना? नहीं होगा, ये बहुत भारी है। ऐसे थोड़ा चपटा करके देने से नहीं होगा क्या? हो जाएगा, हो जाएगा। ꯆꯟꯅꯕ ꯑꯣꯏꯅ ꯍꯥꯞꯄꯦꯀꯣ꯫ ꯖꯝꯁꯥꯇꯤꯅ ꯋꯥꯅ ꯆꯀꯥꯁꯦ ꯀꯥꯎꯊꯣꯛꯅ ꯂꯧꯊꯣꯛꯑꯝꯗ꯭ꯔꯕ꯫ हो जाएगा। जाओ, जाओ। ꯕꯖꯥꯔ ꯌꯦꯡꯒꯦ ꯍꯥꯏꯔꯣ? अभी खुलेगा क्या? खुल तो खुलते हैं ना? खुला तो है। खुला तो है बाबा, जब देर तक खुलते हैं, देख के आते हैं। ꯂꯣꯏꯔꯦ ꯃꯌꯥꯝ, ꯑꯩꯈꯣꯏꯁꯦ ꯕꯖꯥꯔ ꯂꯣꯏꯔꯒ ꯍꯣꯇꯦꯜꯗ ꯂꯥꯛꯑꯦꯀꯣ꯫ ꯕꯖꯥꯔꯗꯩ ꯊꯣꯛꯂꯛꯄꯗ ꯄꯨꯡ 9 ꯍꯦꯜꯂꯦ꯫ ꯁꯤ ꯍꯣꯇꯦꯜꯁꯤꯗ ꯉꯥꯏꯔꯦ ꯑꯩꯈꯣꯏꯅ ꯂꯥꯛꯆꯔꯤꯁꯦ꯫ ꯁꯤꯇꯅꯤꯀꯣ, ꯁꯤꯗꯩꯁꯤꯗ ꯈꯔ ꯌꯦꯡꯕ ꯌꯥꯔꯤꯁꯦ, ꯑꯇꯩꯗꯤ ꯌꯥꯗꯦꯕꯀꯣ ꯑꯝꯐꯥꯎ꯫ ꯑꯗꯨꯅ ꯁꯤꯗ ꯑꯣꯏꯅ ꯂꯥꯛꯑꯦ꯫ ꯑꯩꯈꯣꯏ ꯃꯍꯥꯔꯥꯅꯤ ꯕꯟꯒꯤ ꯐꯣꯇꯣ खींचे क्या? फोटो खींचे क्या? मैं खींचूंगा फोटो। अरे, मेरा सबको खींचते हैं। यहाँ पे खींचते हैं। महारानी को बताओ लिया। हाँ, ठीक है, इनकी महारानी जय। ꯃꯍꯥꯔꯥꯅꯤ ꯖꯦ꯫ ꯇꯧꯔꯤꯁꯦ ꯌꯦꯡꯉꯣ꯫ ऐसे दो भैया, ऐसे दो। आइए। दो महारानी। ये ब्लैक फिश है क्या? उधर जाओ भाई। ꯍꯣꯏ꯫ यहाँ ꯍꯥꯟꯅ ꯐꯝꯃꯨ꯫ ꯐꯤꯁꯅꯤ, ꯐꯤꯁꯅꯤ꯫ ꯕ꯭ꯂꯦꯛ ꯐꯤꯁ है। ये खतरनाक है क्या? खतरनाक है, माँ। ꯐꯝꯃꯣ, ꯐꯝꯃꯣ꯫ महारानी, महारानी दिया। ꯄꯣꯁ ꯐꯖꯅ ꯐꯝꯃꯨ꯫ ये हमारा चाहिए तो महारानी चलाना। क्या पोज दूँ बोलो? महारानी जो बोलेंगे। आप ही है महारानी, महारानी करता है आप ही। दिया, इधर देखो। भूख लग रहा है। ꯇꯧꯔꯤꯁꯦ ꯌꯦꯡꯉꯣ, ꯁꯤꯅ, ꯁꯤ ꯉꯥꯁꯦ ꯎꯔꯒ ꯃꯥ ꯀꯤ ꯍꯥꯏꯔꯤ, ꯃꯥ ꯀꯟꯅ꯫ ꯆꯠꯂꯣ, ꯆꯠꯂꯣ, ꯃꯊꯛ ꯀꯥꯔꯁꯤ, ꯌꯥꯔꯦ, ꯌꯥꯔꯦ꯫ ꯑꯇꯩ ꯕ꯭ꯂꯣꯛꯀ ꯂꯧꯔꯅꯨ, ꯌꯥꯔꯦ꯫ ꯕ꯭ꯂꯣꯛꯁꯦ ꯃꯥ ꯂꯧꯗꯣꯏꯅꯦꯅ꯫ ꯀꯥꯁꯤ, ꯀꯥꯁꯤ, ꯕꯕ꯭ꯂꯨ꯫ ꯃꯥꯏ ꯐꯨꯔꯤꯠꯁꯦ ꯄꯛꯇꯤ ꯄꯛꯆꯖꯔꯤ꯫ ꯅꯨꯄꯥ ꯃꯆꯥ ꯅꯍꯥꯟ ꯁꯣꯅꯣ ꯆꯨꯅꯒꯤ ꯂꯩꯈꯤꯕ ꯐꯤꯅꯤ꯫ ꯄꯥꯄꯥ, ꯂꯤꯞꯀꯤꯁꯦ꯫ ꯀꯩꯒꯤ? ꯁꯤꯁꯦ ꯈꯪꯗꯦ꯫ ꯂꯤꯞꯇ ꯀꯥꯁꯤꯔꯥ ꯑꯗꯨꯝ ꯀꯥꯁꯤꯔꯥ? ꯈꯪꯗꯦ, ꯑꯃ ꯉꯝꯃꯣꯏ ꯍꯥꯏꯁꯦ꯫ परिस्मिता, लिफ्ट पे जा पाओगी? ꯑꯣ, ꯃꯤꯗꯨꯂꯤꯅꯥ꯫ चले जाते हैं। आपका है तो ऐसा तो नहीं होगा। ꯇꯧꯔꯤꯁꯦ ꯌꯦꯡꯉꯨ, ꯁꯤ ꯑꯉꯥꯡꯁꯦ ꯂꯤꯞ ꯆꯠꯄ ꯀꯤ ꯍꯥꯏꯅ ꯇꯧꯔꯤꯁꯦ ꯌꯦꯡꯉꯨ꯫ बाकी गई इसने। हमको क्या है? लग ही नहीं रहा है, गुवाहाटी से आया है। ꯃꯃꯤ ꯈꯥꯂꯤ ꯑꯣꯏꯔꯝꯃꯦꯍꯦ ꯉꯁꯤꯗꯤ꯫ चलो, कोई भी एक बड़ा टेबल देख लो। ꯁꯤ ꯑꯩꯈꯣꯏꯒꯤ ꯌꯨꯝ ꯑꯣꯏꯔꯦ꯫ ꯆꯪꯉꯛꯑꯦ ꯇꯧꯔꯤꯁꯦ ꯑꯃꯨꯛ ꯑꯃꯅ ꯍꯔꯥꯎꯕꯗ ꯇꯧꯐꯝ ꯈꯪꯗꯦ꯫ हाँ, तो ये आपका है, ले लो। तो इसमें मेरा है। हाँ, मिथुलिना आंटी का उस साइड पे है। ꯇꯧꯔꯤꯁꯦ ꯑꯃꯨꯛ ꯁꯤ ꯑꯉꯥꯡꯁꯦ꯫ ये लो, ये लो, ये तुम्हारा ही है। ꯁꯤ ꯑꯉꯥꯡꯁꯦ ꯆꯥ ꯇꯥꯔꯦ꯫ ꯆꯪꯉꯦ ꯃꯌꯥꯝ, ꯁꯟꯗꯥꯗꯒꯤ ꯀꯩꯁꯨꯝ ꯆꯥꯔꯛꯇ꯭ꯔꯦꯀꯣ꯫ ꯆꯥꯔꯛꯇꯕꯅ ꯀꯩꯅꯣꯝ ꯆꯥꯅꯤꯡꯉꯦ꯫ ꯑꯩꯈꯣꯏꯁꯦ ꯍꯌꯦꯡ ꯑꯃꯨꯛ ꯀꯣꯏꯕ ꯆꯠꯇꯣꯏꯅꯦ꯫ पता नहीं, आप जो सलाद मिलेगा क्या? क्या? सलाद। खाने हैं क्या? सलाद खाने वाला है। मतलब सलाद ही, मतलब ज़्यादा खाऊंगी वो। खाएंगे आज। और जो ऑर्डर करते हैं ना, वो भी खाऊंगी थोड़ा थोड़ा, लेकिन सलाद ही फुल खाऊंगी मैं। ꯑꯩꯁꯦ ꯁꯂꯥꯗꯅ ꯅꯝꯅ ꯆꯥꯔꯒꯦ, ꯑꯇꯣꯞꯄ ꯄꯣꯠꯅ ꯀꯣꯟꯅ ꯆꯥꯔꯒꯦ ꯇꯧꯕ꯫ ꯑꯅꯤꯁꯤꯅ ꯁꯂꯥꯗꯇꯨ ꯆꯥꯏ ꯍꯥꯏꯕ꯭ꯔꯥ ꯑꯩ ꯉꯥꯡꯉꯤ ꯀꯟꯅ꯫ ꯁꯂꯥꯗꯇꯨ ꯑꯗꯨꯝ ꯆꯥꯔꯒ ꯑꯃ ꯑꯇꯣꯞꯄꯗꯣ ꯈꯤꯇꯪ ꯇꯦꯁ ꯑꯃ ꯇꯧꯒꯦ ꯇꯧꯕ꯫ ꯑꯩꯁꯦ ꯎꯔꯤꯡꯁꯨ ꯊꯣꯛꯂꯛꯑꯦ ꯃꯌꯥꯝ꯫ है सच में, तब तो मैं सलाद लूंगी एक प्लेट। नहीं, मम्मी लेगा कुछ नहीं पता। हाँ, वीडियो। ꯁꯤ ꯑꯉꯥꯡꯁꯦ ꯇꯧꯔꯤꯁꯦ ꯌꯦꯡꯉꯣꯕ, ꯑꯩꯒ ꯃꯄꯥꯒꯁꯦ ꯐꯣꯇꯣ ꯀꯥꯞꯄ ꯁꯨꯡꯄꯤ ꯍꯦꯛ ꯄꯤꯗꯕꯀꯣ꯫ ꯃꯥꯁꯦ ꯃꯔꯛꯇ ꯍꯦꯛꯇ ꯆꯣꯡꯁꯤꯜꯂꯛꯄ꯫ ꯍꯧꯖꯤꯛꯀꯥꯟꯁꯦ ꯃꯄꯥꯒ ꯑꯩꯒ ꯐꯖꯅ ꯈꯤꯇꯪꯕꯨ ꯃꯄꯥꯅ ꯑꯩꯉꯣꯟꯗ ꯑꯣꯟꯁꯤꯜꯂꯒ ꯈꯤꯇꯪ ꯋꯥ ꯉꯥꯡꯕ ꯌꯥꯗꯦꯕ꯫ ꯃꯥꯁꯦ ꯖꯦꯂꯁꯤ ꯑꯣꯏꯕꯒꯤ ꯃꯑꯣꯡ ꯑꯗꯨꯃꯥꯏꯅ ꯇꯧꯋꯦꯕ꯫ क्या हुआ? आपने मेरे पैर के ऊपर फेंक दिया। ओह, सॉरी। ꯇꯧꯔꯤꯁꯦ ꯌꯦꯡꯉꯨ꯫ ꯁ꯭ꯇꯥꯔꯇꯔ ꯂꯥꯛꯑꯦ꯫ ꯌꯥ, ꯁꯤꯗ ꯑꯣꯏꯅ ꯂꯥꯛꯑꯒꯦꯔꯥ? खाना भी ऑर्डर कर लो। ꯆꯥꯈꯤꯒꯦ ꯃꯌꯥꯝ꯫ लेंगे मेन कोर्स में। मैं सलाद लूंगी। फ्राइड राइस तो बेस ही है ना, तो उसमें दिया के लिए पनीर एक ले लेते हैं, वो थोड़ा सा खा लूंगी। ꯉꯥꯏ ꯇꯧꯔꯤꯁꯦ ꯆꯥꯔꯤ꯫ ꯍꯥꯎꯕ꯭ꯔꯥ? ꯀꯩꯅꯣꯅꯦ, ꯆꯥ ꯐꯪꯗꯕ ꯃꯤꯗꯨ꯫ वो कैसे खा रही है, देखो। ꯇꯧꯔꯤꯁꯦ ꯌꯦꯡꯉꯨ, ꯁꯤ ꯑꯉꯥꯡꯁꯤꯅꯀꯣ ꯕꯦꯕꯤ ꯀꯣꯔꯟꯁꯦ ꯆꯥꯕ ꯑꯣꯛꯇ꯭ꯔꯦꯕ꯫ ꯃꯄꯥ ꯑꯃꯨꯛꯀ ꯑꯣꯔꯗꯔ ꯇꯧꯕꯩ ꯃꯤ ꯀꯧꯈ꯭ꯔꯦ, ꯃꯥ ꯑꯣꯛꯇ꯭ꯔꯦ ꯍꯥꯏ꯫ ꯃꯄꯥꯒꯤꯁꯨ ꯆꯥꯈ꯭ꯔꯤꯅꯤ ꯃꯥꯅ, ꯃꯥꯏꯕ ꯁꯥꯊꯤꯅ ꯍꯥꯎꯋꯦ ꯍꯥꯏꯅꯦ꯫ ꯑꯣꯛꯇ꯭ꯔꯦ ꯍꯥꯏꯅ ꯇꯧꯔꯤꯁꯤꯕꯨ꯫ ꯀꯥꯞꯄꯤꯁꯤꯗꯤ꯫ ꯅꯪꯒꯤꯗꯣ꯫ ꯃꯣꯏ ꯁꯔꯨꯛ ꯑꯃꯒꯤ ꯑꯃꯨꯛꯀ ꯑꯃꯨꯛ ꯆꯤꯀꯦꯟ ꯑꯣꯏꯅ ꯍꯥꯟꯒꯦ ꯆꯤꯀꯦꯟ ꯑꯣꯏꯅ ꯇꯧꯔꯦ꯫ ꯑꯩꯈꯣꯏ ꯃꯥꯏꯆꯥꯒꯤ ꯇꯧꯔꯦ꯫ टेस्टी है क्या चिकन? ꯍꯥꯎꯕ꯭ꯔꯥ ꯆꯤꯀꯦꯟ? ꯅꯪꯅꯕꯨꯗꯤ ꯆꯤꯀꯦꯟ ꯍꯥꯎꯇꯦ ꯍꯥꯏꯕ ꯅꯨꯃꯤꯠ ꯌꯥꯎꯕ꯭ꯔꯥ? ꯆꯥꯈꯤꯒꯦ꯫ ꯑꯃꯨꯛ ꯑꯅꯤꯔꯛ ꯁꯨꯕꯅꯤꯁꯦ꯫ ꯆꯥꯏꯒꯦ꯫ ꯐꯄꯣꯠꯇꯤ ꯑꯝꯇ ꯅꯠꯇꯦ, ꯑꯗꯨꯁꯨ ꯆꯥꯔꯒꯦ ꯊꯣꯛꯂꯛꯑꯕꯅꯤꯅ꯫ ꯍꯥꯎꯗꯤ ꯍꯥꯎꯋꯦ꯫ ꯌꯥꯏꯌꯦ, ꯑꯗꯣ ꯐꯖꯅ꯫ ꯁ꯭ꯇꯥꯔꯇꯔꯁꯤꯗ ꯑꯗꯨꯝ ꯄꯨꯛ ꯊꯟꯗꯣꯔꯦ ꯇꯧꯔꯤꯁꯦ꯫ ꯍꯥꯞꯄꯦꯗꯅ꯫ ꯁ꯭ꯇꯥꯔꯇꯔꯗ ꯑꯗꯨꯝ ꯄꯨꯛ ꯊꯟꯗꯣꯔꯦ꯫ टेस्टी है, परिस्मिता? ये अच्छा ही है। ꯅꯪ ꯄꯥꯏꯅꯨ ꯈꯪꯕ꯭ꯔꯥ? ꯄꯤꯊꯛꯀꯦ꯫ ꯅꯪ ꯄꯥꯏꯅꯨ ꯈꯪꯕ꯭ꯔꯥ? ठंडा तो मैं तो नहीं पीती हूँ ना। मुझे लेना भी पिलाना मत। कल का प्लान पूरा कैंसिल हो जाएगा। ꯅꯪ ꯊꯛꯎꯅ꯫ ꯇꯧꯔꯤꯁꯦ ꯌꯦꯡꯉꯨꯅꯦ, ꯃꯥꯒꯤꯁꯦ ꯀꯩꯅꯣ ꯇꯧꯕ ꯌꯥꯏ, ꯅꯨꯄꯤ ꯃꯥꯜꯂꯦ ꯃꯥꯒꯤ ꯗ꯭ꯔꯤꯡꯛꯁ ꯂꯥꯛꯏꯁꯦ꯫ मॉकटेल्स में मतलब ऐसा भी पीते हैं। ꯑꯩꯈꯣꯏꯒꯤ ꯆꯥꯅꯕꯁꯦ, ꯅꯟꯁꯦ ꯑꯩꯅ ꯃꯄꯥꯁꯦ ꯄꯤꯖꯅꯤꯡꯗꯗꯅ ꯆꯥꯅꯨ ꯍꯥꯏꯕꯨ ꯌꯥꯗ꯭ꯔꯦ, ꯃꯤ ꯃꯃꯥꯡꯗ ꯉꯥꯡꯉꯔꯣꯏ ꯍꯥꯏꯅꯀꯣ꯫ ꯑꯩꯒꯤꯗꯤ ꯁꯂꯥꯗ꯫ ꯑꯗꯨꯁꯨ ꯕꯦꯕꯤ ꯀꯣꯔꯟ ꯆꯥꯁꯟꯈ꯭ꯔꯦꯗ ꯑꯩ꯫ ꯅꯪ ꯇꯟꯁꯦ ꯆꯥꯒꯗ꯭ꯔꯣ? ꯃꯆꯥ, ꯃꯆꯥ, ꯅꯪ ꯇꯟ ꯆꯥꯒꯗ꯭ꯔꯣ? ꯃꯁꯤꯒ ꯃꯆꯥꯅꯦ꯫ ꯈꯔ ꯀꯨꯗꯨꯝ ꯆꯠꯂꯒ ꯁꯦꯝꯃꯣ꯫ ꯇꯟꯁꯦ ꯆꯥꯒꯗ꯭ꯔꯣ? ꯆꯥꯔꯦ꯫ ꯍꯥꯎꯕꯅꯤ, ꯆꯥꯎ꯫ ꯍꯥꯎꯕꯅꯤꯍꯦ꯫ ꯁꯥꯔꯗꯤ꯫ ꯍꯥ? ꯃꯣꯔꯣꯛ ꯅꯠꯇꯅ ꯁꯥꯔꯗꯤ꯫ ꯁꯤ ꯃꯣꯔꯣꯛ ꯁꯥꯕꯤ ꯅꯠꯇꯦꯍꯦ꯫ ꯇꯟꯅꯕꯨ ꯃꯣꯔꯣꯛ ꯁꯥꯕꯤ꯫ ꯃꯣꯔꯣꯛꯀꯤ ꯅꯠꯇꯦꯅꯦ ꯁꯥꯔꯗꯤ꯫ ꯁꯥꯔꯣꯏ, ꯁꯥꯔꯣꯏ꯫ ꯑꯣ, ꯉꯥꯛꯇꯪ ꯂꯩꯔꯒ ꯏꯪꯉꯒ ꯆꯥꯅꯕ꯫ ꯏꯪꯉꯒ ꯆꯥꯅꯕ꯫ ꯃꯣꯏꯒꯤ ꯅꯟꯁꯦ ꯂꯣꯏ ꯆꯥꯔꯦ, ꯑꯩ ꯆꯥꯖꯔꯣꯏꯀꯣ꯫ ꯑꯁꯨꯛ ꯈꯛꯇꯪ ꯐ꯭ꯔꯥꯏ ꯔꯥꯏꯁꯁꯦ ꯂꯧꯔꯦ, ꯖꯥꯃꯜꯂ ꯃꯥꯜꯂꯦꯁꯦ꯫ ꯑꯗꯣ ꯑꯩ ꯁꯔꯨꯛ ꯁꯂꯥꯗ ꯑꯥꯗ ꯂꯩꯌꯦꯕꯀꯣ, ꯑꯩ ꯁꯔꯨꯛꯁꯦ ꯁꯂꯥꯗꯁꯦ ꯑꯣꯏꯅ ꯆꯥꯔꯅꯤ꯫ ꯁꯂꯥꯗꯁꯤꯁꯨ ꯃꯣꯏꯁꯦ ꯁꯣꯌꯥ ꯁꯣꯁꯀ ꯍꯥꯞꯄꯛꯄ꯭ꯔꯥ ꯈꯪꯗꯦ꯫ ꯆꯤꯛꯀꯟ ꯅꯠꯇꯦꯗꯣ ꯃꯆꯥ, ꯄꯅꯤꯔꯅꯤ, ꯄꯅꯤꯔ ꯆꯥꯔꯣ꯫ कोई भी नहीं खाएगा? ट्राई करके तो देखो ना। पनीर टिक्का सलाद है। ꯂꯩꯔꯦ ꯁꯂꯥꯗꯇꯣ꯫ सिर्फ प्याज ही है क्या? और कुछ नहीं है? यही है सलाद। कुकुम्बर कुछ भी नहीं है, सिर्फ प्याज ही है। तो कैप्सिकम उसमें दिया है, कुकुम्बर भी दिया है, कुकुम्बर ग्रीन में। ꯑꯣ꯫ ꯁꯤꯗ ꯂꯩꯔꯦ꯫ यहाँ पर रख दो। कोई भी नहीं खाएगा। टेस्ट करके देखो ना एक बार। ꯁꯤꯗ ꯂꯩꯔꯦ ꯑꯩꯒꯤ ꯁꯂꯥꯗꯁꯦ꯫ ꯊꯕꯤ ꯀꯔꯤ ꯀꯔꯥꯅꯦ꯫ ꯇꯤꯜꯍꯧꯅ ꯅꯝꯅ ꯎꯔꯦ, ꯑꯩꯁꯨ ꯈꯪꯗꯦ꯫ ꯆꯥꯈꯤꯒꯦ ꯃꯌꯥꯝ ꯑꯝꯇ꯫ ꯂꯧꯗ꯭ꯔꯤ꯫ ꯁꯂꯥꯗꯁꯦ ꯍꯥꯟꯅ ꯆꯥꯈꯤꯒꯦ, ꯌꯦꯡꯒꯦ ꯀꯃꯥꯏꯅ ꯇꯧꯒꯦ ꯍꯥꯏꯅ꯫ अच्छा ही है सलाद। मेरा स्पून नहीं है। क्या सलाद? Thank you. ꯂꯥꯛꯑꯒꯦ, ꯍꯥꯎꯏ ꯃꯌꯥꯝ, ꯑꯩꯗꯤ ꯑꯗꯨꯝ꯫ टेस्टी है सलाद। आप लोगों को तो पसंद आएगा कि नहीं, पता नहीं, मुझे टेस्टी लगा। ꯃꯌꯥꯝ ꯆꯥꯃꯁ ꯑꯗꯨꯃꯥꯏꯅ ꯆꯥꯅꯗꯦ, ꯑꯗꯨ ꯆꯥꯃꯁ ꯑꯃ ꯆꯥꯗꯣꯏꯅꯤ꯫ ꯍꯥꯎꯏ ꯃꯌꯥꯝ ꯑꯩꯗꯤꯅ꯫ ꯆꯥꯔꯨꯒꯦ ꯑꯝꯇꯪ꯫ ꯆꯥ ꯂꯣꯏꯔꯦ, ꯈꯥꯂꯤ ꯑꯣꯏꯔꯦ꯫ ꯍꯥꯎꯕ꯭ꯔꯣ? ꯂꯦꯛꯊꯔꯦ ꯍꯣꯇꯦꯜꯁꯦ, ꯑꯦꯄꯣꯂꯣꯁꯦ꯫ ꯆꯠꯁꯤꯔꯥ? ꯐꯝꯃꯦ꯫ ꯂꯦꯛꯊꯔꯦ꯫ ꯁꯤꯗꯤ ꯀꯨꯝꯈ꯭ꯔꯁꯤ꯫ ꯆꯥꯁꯜꯂꯦ ꯈꯔꯗꯣ ꯇꯨꯝꯅꯕ꯫ ꯆꯥꯔꯤꯁꯤꯡꯗꯣ ꯇꯨꯝꯅꯕ ꯁꯤꯔꯤꯗꯩ ꯀꯨꯝꯕꯅ ꯐꯩ꯫ ꯆꯥꯛꯄꯨꯗꯤ ꯆꯥꯔꯛꯇꯦ, ꯁꯂꯥꯗ ꯆꯥꯔꯛꯑꯦ, ꯄꯅꯤꯔꯁꯤꯡꯗꯣ ꯑꯩꯅ ꯆꯥꯔꯛꯑꯦ, ꯄꯥꯝꯃꯨꯗꯅ ꯍꯨꯟꯗꯣꯛꯄ꯫ ꯍꯨꯟꯗꯣꯛꯄ ꯄꯥꯝꯃꯨꯕꯒꯤ ꯑꯅꯥꯕꯁꯦ ꯃꯝꯃꯤꯒ ꯂꯩꯃꯤꯟꯅꯕꯗꯩꯁꯨ ꯅꯥꯔꯦ ꯑꯗꯨꯝ꯫ ꯅꯥꯔꯦ ꯍꯥꯏꯇꯥꯔꯦ, ꯑꯅꯥꯕꯅꯦꯅ꯫ ꯍꯨꯟꯗꯣꯛꯄ ꯄꯥꯝꯃꯨꯏ, ꯍꯨꯟꯗꯣꯛꯄ ꯄꯥꯝꯃꯨꯏ ꯍꯥꯏꯅ꯫ क्या हुआ? हाथ में पूरा फूड कलर। खुशी हो रही है उसको। नहीं, ये हाथ में। कहाँ से लगा उसको? वो मतलब अब खाओ, लास्ट में स्वीट्स एक देती है ना, वही है। लिपस्टिक लगा लिया। ꯍꯥꯏ, ꯀ꯭ꯋꯥ ꯑꯗꯨꯃꯥꯏꯅ ꯂꯣꯏꯔꯛꯄꯗ ꯑꯃꯈꯛ ꯄꯤꯕꯗꯣ, ꯃꯥꯁꯦ ꯀꯂꯔ ꯊꯣꯛꯄꯁꯤꯒ ꯍꯔꯥꯎꯅ ꯃꯆꯤꯟ ꯃꯥꯟ ꯇꯩꯊꯣꯛ ꯂꯩꯔꯦ꯫ ꯌꯨꯝ ꯌꯧꯔꯒ ꯍꯧꯗꯣꯔꯛꯑꯣ꯫ ꯌꯨꯝ ꯌꯧꯔꯒ ꯍꯧꯗꯣꯔꯛꯑꯣ? ꯒꯣꯠ ꯈꯨꯔꯨꯝꯗꯣꯏꯗꯣ꯫ ꯒꯣꯠ ꯈꯨꯔꯨꯝꯗꯣꯏꯗꯣ ꯍꯧꯖꯤꯛ ꯇꯨꯝꯃꯒꯦ? ꯗꯤꯌꯥꯁ ꯃꯌꯥꯝ, ꯃꯥ ꯇꯨꯝꯅꯤꯡꯕꯅ ꯂꯣꯏꯔꯦꯕꯀꯣ, ꯄꯨꯡ 11 ꯇꯥꯁꯜꯂꯛꯇ꯭ꯔꯣꯕꯅꯤꯅ꯫ ꯑꯗꯣ ꯍꯧꯖꯤꯛ ꯇꯨꯝꯃꯒꯦ, ꯌꯨꯝ ꯌꯧꯔ ꯍꯧꯗꯣꯔꯛꯑꯣ꯫ ꯃꯥꯁꯦ ꯇꯨꯝꯃꯝꯗꯥꯏ ꯈꯨꯗꯤꯡꯒꯤ ꯂꯥꯏ ꯈꯨꯔꯨꯝꯃꯦꯕꯀꯣ, ꯂꯥꯏ ꯈꯨꯔꯨꯝꯗ꯭ꯔꯒꯗꯤ ꯇꯨꯝ ꯄꯣꯟꯇꯦ꯫ ꯃꯥꯏ ꯂꯥꯏ ꯈꯨꯔꯨꯝꯕꯁꯦ ꯖꯥꯡꯅ ꯁꯤꯜꯆꯔꯗ ꯄꯨꯕꯤꯌꯨ, ꯃꯥ ꯅꯥꯍꯟꯕꯤꯒꯅꯨ, ꯃꯥꯏ ꯑꯄꯥꯝ ꯑꯄꯥꯝꯕ ꯄꯣꯠꯁꯦ ꯇꯨꯝꯃꯝꯗꯥꯏꯒꯤ ꯂꯥꯏ ꯈꯨꯔꯨꯝꯕꯁꯤꯒ ꯍꯥꯏꯌꯦꯕ, ꯃꯁꯝ ꯁꯥꯡꯍꯟꯕꯤꯌꯨ, ꯑꯗ ꯕꯣꯕꯣꯛꯀꯤ ꯃꯅꯥꯛ ꯄꯨꯕꯤꯌꯨ, ꯁꯤꯜꯆꯔꯗ ꯖꯥꯡꯅ ꯄꯨꯕꯤꯌꯨ ꯀꯥꯏꯁꯦ꯫ ꯑꯗꯣ ꯃꯥ ꯍꯥꯏꯕ, ꯇꯨꯝꯃꯝꯗꯥꯏ ꯌꯧꯔꯒ ꯍꯧꯗꯣꯔꯛꯑꯣ, ꯍꯧꯖꯤꯛꯀꯤ ꯇꯨꯝꯃꯒꯦ, ꯌꯨꯝ ꯌꯧꯔꯒ ꯍꯧꯗꯣꯔꯛꯎ ꯍꯥꯏꯌꯦ ꯃꯥꯅ ꯂꯥꯏ ꯈꯨꯔꯨꯝꯕꯒꯤ꯫ ꯂꯥꯏ ꯈꯨꯔꯨꯝꯕꯁꯦ ꯍꯦꯕꯤꯠ ꯑꯃꯗꯤ ꯑꯣꯏꯔꯦ ꯄꯨꯔꯥ ꯃꯥꯁꯤꯁꯦ꯫ ꯌꯨꯝ ꯌꯧꯔꯒ ꯑꯃꯨꯛ ꯐꯪꯅꯔꯁꯤ ꯃꯌꯥꯝ꯫ ꯆꯥꯁꯜꯂꯛꯑꯦ, ꯋꯥꯔꯦ꯫ ꯇꯨꯝꯅꯤꯡꯉꯦ꯫ ꯇꯨꯝꯅꯤꯡꯉꯦ, ꯇꯨꯝꯅꯤꯡꯉꯦ, ꯒꯥꯔꯤ ꯗ꯭ꯔꯥꯏꯚꯔ ꯇꯨꯝꯅꯤꯡꯉꯦ꯫ ꯇꯧꯔꯤꯁꯤ ꯌꯦꯡꯉꯨ, ꯃꯁꯤ ꯑꯉꯥꯡꯁꯦ ꯃꯤꯁꯤꯒ ꯐꯖꯅ ꯇꯨꯝꯈ꯭ꯔꯦ, ꯃꯥ ꯉꯥꯛꯇ ꯀꯧꯕꯒ ꯇꯥꯗꯔꯦꯅꯦ꯫ ꯇꯧꯔꯤꯁꯤ ꯌꯦꯡꯉꯨꯅꯦ, ꯅꯍꯥꯟꯃꯨꯛꯁꯨ ꯑꯗꯨꯝ ꯂꯥꯛꯑ ꯁꯨꯃꯥꯏꯅ ꯇꯧꯔꯤꯅꯦ, ꯆꯥ ꯂꯣꯏꯔ ꯃꯆꯤꯟꯁꯤꯁꯨ ꯇꯤꯟꯖꯅ ꯆꯨꯔꯦ, ꯄꯨꯔꯥ ꯀꯂꯔ ꯔꯪꯒꯦ꯫ इतना आराम से सो रही है, देखो ना। मुंह खोल के। ꯃꯄꯥꯅ ꯂꯧꯊꯗꯩ ꯇꯧꯔꯤ ꯀꯟꯅ꯫ ꯑꯃꯁꯤꯡꯁꯤ, ꯃꯣꯏꯁꯤꯡꯁꯤꯒ ꯃꯌꯥꯏꯗꯁꯨ ꯂꯩꯅꯤꯡꯉꯤꯕ, ꯃꯥꯅ ꯑꯩꯒꯁꯨ ꯈꯪꯅꯤꯡꯕ꯫ ओ, नहीं, रुको, रुको, रुको। ꯃꯥꯊꯣꯏꯕꯤ, ꯂꯥꯛꯑꯣ ꯃꯃꯥꯒ꯫ उठा पाएगा क्या? उठा तो पाऊंगी। ꯔꯤꯌꯥ, ꯁꯤꯒ, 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 ꯁꯤꯒ꯫ ꯑꯩ, ꯃꯩ, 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 ꯃꯩ꯫ ꯊꯝꯃꯝꯃꯒꯦꯔꯥ ꯅꯃ? ꯇꯧꯔꯤꯁꯦ ꯌꯦꯡꯉꯨꯁꯦ꯫ ꯁꯤꯗ ꯃꯌꯥꯝ ꯑꯩꯈꯣꯏ ꯉꯁꯥꯏ ꯃꯣꯜꯗꯩ ꯇꯧꯔꯛꯄ ꯄꯣꯠ ꯆꯩꯁꯤꯡꯗꯣ ꯁꯤꯅ ꯕꯖꯥꯔꯗꯩ ꯆꯪꯉꯒ ꯂꯩꯔꯛꯏꯅꯤꯀꯣ꯫ ꯕꯖꯥꯔ ꯆꯪꯕꯗꯣ ꯑꯩ ꯚꯤꯗꯤꯑꯣ ꯂꯧꯍꯧꯗꯔꯦ꯫ ꯈꯪꯕ꯭ꯔꯥ ꯃꯌꯥꯝ, ꯎꯁꯣꯏ ꯂꯩꯔꯛꯏꯕꯀꯣ꯫ ꯎꯁꯣꯏꯁꯦ ꯂꯨꯄꯥ 20ꯗ ꯄꯨꯔꯛꯏꯕ꯫ ꯁꯤꯁꯦ ꯃꯅꯤꯡꯁꯦ ꯈꯤꯇꯪ ꯐꯠꯇꯔꯦꯕꯀꯣ꯫ ꯁ꯭ꯋꯥꯏꯗꯩꯗꯤ ꯑꯗꯨꯝ ꯂꯧꯕ ꯌꯥꯅꯦꯕ꯫ ꯑꯗꯣ ꯑꯍꯥꯎꯕ ꯎꯁꯣꯏꯗꯨꯅꯦꯕ ꯁꯤ ꯃꯅꯤꯡ ꯄꯥꯛꯄꯁꯦ꯫ ꯀꯩ ꯀꯧꯒꯦ ꯈꯪꯗꯦ, ꯃꯃꯤꯡ ꯍꯥꯎꯕꯅꯦꯕ ꯁꯤ ꯎꯁꯣꯏꯁꯦ꯫ ꯂꯨꯄꯥ 20ꯗ ꯆꯔꯥ ꯑꯃꯗꯤ ꯆꯥꯅꯤꯅꯀꯣ, ꯁ꯭ꯋꯥꯏꯗꯒꯤ ꯂꯧꯔꯁꯨ꯫ ꯑꯗꯨꯅ 20ꯗ ꯑꯣꯏꯅ ꯄꯣꯔꯛꯑꯦ ꯁꯤꯁꯦ꯫ ꯎꯁꯣꯏ ꯑꯐꯕꯁꯨ ꯂꯧꯋꯦꯕ, ꯃꯄꯨ ꯂꯩꯍꯧꯗ꯭ꯔꯤꯕ, ꯑꯗꯨꯅ ꯂꯩꯕ ꯐꯪꯗꯅ ꯂꯥꯛꯑꯦ, ꯊꯦꯡꯖꯤꯜꯂꯕꯅꯤꯅ꯫ ꯏꯁꯀ꯭ꯋꯥꯁ ꯀꯩꯀꯥꯟꯗ ꯊꯩꯕꯣꯡꯁꯦ ꯃꯌꯥꯝ, ꯑꯩ ꯊꯩꯕꯣꯡ ꯄꯥꯝꯃꯦꯕꯀꯣ, ꯆꯥꯕ ꯐꯪꯗ꯭ꯔꯦ꯫ ꯌꯨꯝꯗ ꯂꯩꯔꯤꯉꯩꯗꯗꯤ ꯃꯌꯥꯝ ꯆꯥꯕ ꯐꯪꯉꯤ꯫ ꯑꯗꯣ ꯁꯤ ꯂꯩꯔꯛꯏꯅꯤ ꯂꯨꯄꯥ 50 ꯄꯤꯗꯅ꯫ ꯀꯔꯤ ꯑꯣꯏꯗꯣꯏꯕ ꯈꯪꯗꯦ, ꯈꯥꯏꯗꯣꯛꯑꯗꯤ ꯌꯦꯡꯉꯁꯤꯔꯥ ꯈꯪꯗꯦ꯫ ꯍꯦꯛꯂꯛꯄꯒꯗꯤ ꯀꯨꯏꯗ꯭ꯔꯤ ꯃꯥꯜꯂꯦ, ꯃꯥꯒꯤ ꯃꯅꯞꯇꯣ, ꯅꯞ ꯅꯞ ꯂꯥꯎꯕꯗꯣ ꯌꯥꯎꯔꯤ꯫ ꯃꯨꯜꯂꯦ꯫ ꯁꯦ, ꯃꯨꯜꯂꯦ꯫ ꯐꯨꯔ ꯃꯨꯜꯂ ꯂꯩꯔꯅꯦ꯫ ꯁꯥꯏꯗ ꯃꯨꯜꯂꯦ, ꯁꯥꯏꯗ ꯃꯨꯟꯗꯦꯅꯦ꯫ ꯊꯩꯕꯣꯡ ꯃꯌꯥꯝ ꯂꯥꯊꯤ ꯐꯨꯔ ꯃꯨꯜꯂ ꯂꯩꯔ ꯈꯪꯗ꯭ꯔꯦꯅꯦ꯫ ꯁꯥꯏꯗ ꯃꯨꯜꯂꯦ, ꯁꯥꯏꯗ ꯃꯨꯟꯗꯦꯅꯦ꯫ ꯁꯤ ꯁꯥꯏꯗ ꯅꯝꯕ ꯆꯪꯗꯦ, ꯁꯤ ꯁꯥꯏꯗꯅ ꯅꯝꯕ ꯆꯪꯉꯤꯅꯦ꯫ ꯀꯃꯥꯏꯅ ꯇꯧꯅꯕ꯭ꯔꯥ ꯁꯤꯕꯣ ꯈꯪꯗꯦꯕꯣ꯫ ꯃꯌꯥꯝ ꯑꯩꯁꯦ ꯇꯨꯝꯒꯦ ꯆꯪꯉꯨꯔꯒꯀꯣ, ꯊꯩꯕꯣꯡꯁꯦ ꯆꯦꯛꯅꯤꯡꯕꯅ ꯂꯩ ꯉꯝꯗ꯭ꯔꯦꯕꯀꯣ꯫ ꯑꯗꯨꯅ ꯁꯤ ꯊꯥꯎ ꯇꯩꯁꯜꯂꯒ ꯊꯥꯡꯁꯦ ꯊꯩꯕꯣꯡꯁꯦ ꯑꯝꯇ ꯈꯥꯏꯒꯦ ꯇꯧꯔꯤꯅꯤ꯫ ꯑꯗꯨꯝ ꯈꯥꯏꯊꯔꯦ ꯅꯝꯁꯜꯂꯒ꯫ ꯈꯥꯏ꯫ ꯊꯩꯕꯣꯡ ꯌꯣꯟꯕ ꯃꯤ ꯐꯨ ꯇꯥꯔꯦ ꯃꯌꯥꯝ꯫ ꯊꯩꯕꯣꯡꯁꯦ ꯀꯌꯥꯅꯤ, ꯑꯑꯣꯝꯕ ꯊꯩꯕꯣꯡꯅꯤꯅꯦ ꯌꯦꯡꯉꯣ꯫ ꯋꯥꯎꯏꯁꯦ ꯌꯦꯡꯉꯨꯅꯦ꯫ ꯐꯨꯁꯤ ꯇꯥꯔꯦꯅꯦ꯫ ꯑꯑꯣꯝꯕꯅꯤ ꯐꯨꯔꯨꯔꯁꯤꯔ ꯈꯪꯗꯦꯕꯣ ꯆꯠꯂꯒ꯫ ꯉꯧꯁꯣꯛ ꯉꯧꯏꯅꯦ꯫ ꯅꯨꯃꯤꯠ ꯀꯌꯥꯅꯤ ꯑꯣꯝꯃꯒ ꯀꯩꯅꯣ ꯇꯧꯔꯛꯄ ꯊꯩꯕꯣꯡꯅꯣ ꯈꯪꯗꯦꯅꯦ꯫ ꯃꯆꯥ ꯌꯥꯔꯣꯏꯌꯦ ꯁꯤꯗꯤ꯫ ꯅꯣ ꯈꯪꯗ꯭ꯔꯦꯕꯣ꯫ ꯃꯔꯨꯁꯤꯗ ꯂꯧꯊꯣꯛꯄ ꯍꯥꯏꯗꯨꯅꯤ꯫ ꯄꯥꯝꯃꯨꯏꯌꯦ꯫ ꯑꯗꯣ ꯃꯌꯥꯝ, ꯉꯁꯤꯒꯤ ꯑꯣꯏꯅꯗꯤ ꯑꯩ ꯕ꯭ꯂꯣꯒꯁꯦ ꯁꯤ ꯃꯇꯥꯡꯗ ꯂꯣꯏꯁꯤꯟꯖꯔꯒꯦ꯫ ꯅꯦꯛꯁ ꯕ꯭ꯂꯣꯒꯇ ꯑꯃꯨꯛ ꯊꯦꯡꯅꯔꯁꯤ꯫ ꯕꯥꯏ ꯕꯥꯏ꯫